ꯀꯅꯥ ꯀꯅꯥ ꯂꯩꯒꯦ? ꯌꯨꯝꯁꯤꯕꯨ ꯀꯅꯥ ꯀꯅꯥ ꯂꯩꯒꯦ? ꯀꯅꯥꯅꯣ? ꯀꯔꯤ ꯊꯕꯛꯀꯤꯅꯣ, ꯏꯕꯨꯡꯉꯣ? ꯑꯦ, ꯃꯅꯤꯄꯨꯔꯗꯒꯤ ꯂꯥꯛꯄ ꯃꯥꯜꯂꯤꯗ꯫ ꯁꯅꯥ ꯏꯕꯦꯝꯅ ꯄꯥꯎ ꯊꯥꯔꯛꯄꯅꯤ꯫ ꯑꯩ ꯃꯅꯤꯄꯨꯔꯗꯩꯅꯤ꯫ ꯑꯉꯥꯡ ꯇꯣꯃꯥꯂꯣꯕꯨ ꯂꯈꯤꯄꯨꯔꯒꯤ ꯀꯗꯥꯏꯋꯥꯏ ꯂꯩꯕꯒꯦ? ꯅꯪꯗꯤ ꯇꯣꯃꯥꯂꯣ ꯍꯥꯏꯕꯗꯨ ꯃꯁꯛ ꯈꯪꯕ꯭ꯔꯥ? ꯃꯨꯟꯅ ꯈꯪꯗꯦ꯫ ꯑꯣ, ꯃꯥꯗꯤ ꯕ꯭ꯔꯤꯟꯗꯥꯕꯟꯗ ꯆꯠꯈ꯭ꯔꯦꯅꯦ, ꯂꯝꯕꯣꯏꯔꯨꯅꯤ ꯍꯥꯏꯗꯨꯅ꯫ ꯑꯗꯨꯗꯒꯤ ꯅꯕꯗꯤꯞꯁꯨ ꯌꯧꯅꯤ ꯍꯥꯏꯔꯝꯃꯤꯅꯦ꯫ ꯁꯅꯥ ꯏꯕꯦꯝꯃꯅꯗꯤ ꯑꯩꯒ ꯂꯣꯏꯅꯅ ꯂꯥꯛꯃꯤꯟꯅꯧ ꯍꯥꯏꯔꯛꯄ꯫ ꯑꯣ, ꯕꯩꯁꯅꯣꯕ ꯑꯗꯨꯗꯤ ꯅꯕꯗꯤꯞ ꯌꯧꯔꯝꯃꯅꯤ, ꯇꯦꯂꯤꯐꯣꯟꯁꯨ ꯐꯪꯉꯣꯏ꯫ ꯁꯅꯥ ꯏꯕꯦꯝꯃꯅꯗꯤ ꯑꯩꯒ ꯂꯣꯏꯅꯅ ꯆꯠꯁꯤ ꯌꯥꯗ꯭ꯔꯕꯗꯤ ꯃꯁꯥ ꯁꯥꯒꯟ ꯂꯥꯛꯑꯒ ꯆꯤꯡꯒꯅꯤꯅ ꯍꯥꯏꯔꯛꯑꯦ꯫ ꯅꯤꯡꯊꯤꯅ ꯂꯦꯝꯅ ꯆꯠꯍꯧꯕꯅ ꯐꯒꯅꯤꯌꯦ꯫ ꯀꯅꯥꯕꯨꯅꯣꯅꯦ ꯅꯪ ꯍꯥꯏꯔꯤꯗꯨꯕꯣ? ꯇꯉꯥꯡ ꯇꯣꯃꯥꯂꯣꯕꯨꯅꯦ꯫ ꯇꯣꯃꯥꯂꯣ ꯑꯗꯨꯗꯤ ꯁꯤꯗ ꯂꯩꯇꯦ, ꯕ꯭ꯔꯤꯟꯗꯥꯕꯟꯗ ꯆꯠꯈ꯭ꯔꯦ꯫ ꯑꯗꯨ ꯑꯣꯏꯁꯨ ꯁꯅꯥ ꯏꯕꯦꯝꯃꯅꯗꯤ ꯍꯔꯥꯎ ꯍꯔꯥꯎ ꯂꯥꯛꯆꯧ ꯍꯥꯏꯔꯛꯄ꯫ ꯇꯝꯃꯝꯃꯣ ꯍꯥꯏꯔꯛꯑꯦ ꯌꯥꯝ ꯂꯨꯅ꯫ ꯅꯪꯕꯨ ꯇꯣꯃꯥꯂꯣ ꯍꯥꯏꯕꯗꯨꯕꯨ ꯃꯁꯛ ꯈꯪꯕ꯭ꯔꯣ? ꯃꯨꯟꯅ ꯈꯪꯗꯤꯌꯦ꯫ ꯑꯗꯨ ꯃꯍꯥꯛ ꯑꯗꯨꯗꯤ ꯁꯤꯗ ꯂꯩꯇ꯭ꯔꯦ, ꯄꯥꯎꯗꯣ ꯑꯩꯉꯣꯟꯗ ꯇꯝꯕꯅ ꯀꯔꯤ ꯀꯥꯟꯅꯔꯤꯕ? ꯑꯩꯒꯤꯗꯤ ꯂꯨꯅ ꯆꯦꯜꯂꯛꯄ ꯄꯥꯎꯅꯤꯅ ꯇꯝꯗꯕ ꯌꯥꯗꯕ꯫ ꯄꯥꯎꯗꯣ ꯑꯩꯉꯣꯟꯗ ꯇꯝꯕꯅ ꯀꯔꯤ ꯀꯥꯟꯅꯔꯤꯒꯦ? ꯑꯩꯗꯤ ꯕ꯭ꯔꯤꯟꯗꯥꯕꯟꯗꯁꯨ ꯆꯠꯂꯣꯏ, ꯅꯕꯗꯤꯞꯇꯁꯨ ꯆꯠꯂꯣꯏ, ꯃꯥꯒꯁꯨ ꯎꯅꯔꯣꯏ꯫ ꯁꯅꯥ ꯏꯕꯦꯝꯃ ꯂꯦꯡꯉꯛꯑꯒꯗꯤꯅꯦ, ꯌꯥꯝ ꯁꯥꯎꯔꯗꯧꯔꯤ ꯄꯣꯠꯅꯤꯀꯣ꯫ ꯃꯆꯤꯟ ꯌꯥꯝ ꯐꯠꯇꯦꯍꯦ ꯅꯨꯄꯤꯗꯣ, ꯑꯩꯈꯣꯏꯗꯤ ꯀꯤꯖꯩꯌꯦ꯫ ꯍꯩ, ꯃꯁꯥ ꯂꯩꯍꯧꯗꯦ꯫ ꯅꯕꯗꯤꯞ ꯌꯧꯈ꯭ꯔꯦꯅ ꯇꯝꯃꯨꯆꯣ, ꯆꯠꯂꯣ꯫ ꯑꯩꯈꯣꯏꯗꯤ ꯑꯣꯏꯗꯕ ꯄꯥꯎꯒꯗꯤ ꯄꯨꯕ ꯉꯝꯃꯣꯏ꯫ ꯃꯍꯥꯛꯅ ꯅꯕꯗꯤꯞ ꯆꯠꯈꯤꯕꯗꯣ ꯏꯃꯤꯠꯅ ꯎꯍꯧꯕ ꯄꯣꯠꯁꯨ ꯅꯠꯇꯦ꯫ ꯍꯩ! ꯑꯩ ꯏꯃꯤꯠꯁꯤꯅ ꯎꯍꯧꯔꯕꯅꯤꯅꯦ ꯃꯥꯅ ꯅꯕꯗꯤꯞꯇ ꯆꯠꯈꯤꯕꯗꯣ꯫ ꯑꯗꯨꯑꯣꯏꯗꯤ ꯂꯦꯡꯉꯁꯦ, ꯎꯍꯧꯏ ꯍꯥꯏꯗꯅ ꯑꯃꯨꯛ ꯇꯝꯕꯤꯔꯨꯑꯣ꯫ ꯑꯩꯕꯨꯗꯤ ꯀꯩꯗꯧ ꯆꯠꯇꯣꯔꯤꯕ? ꯎꯍꯧꯕ ꯄꯥꯎ ꯇꯝꯃꯨꯅꯕ꯫ ꯇꯝꯗ꯭ꯔꯣ? ꯄꯥꯎꯗꯨ ꯇꯝꯃꯒ ꯑꯩ ꯀꯔꯤ ꯀꯥꯟꯅꯅꯤ? ꯁꯅꯥ ꯏꯕꯦꯝꯃ ꯂꯦꯡꯉꯛꯑꯗꯤ ꯆꯣꯞꯄ ꯃꯤ ꯌꯥꯎꯅꯤꯀꯣ꯫ ꯃꯤꯗꯨꯕꯨ ꯀꯅꯥꯅꯣꯅꯦ? ꯇꯉꯥꯡ ꯇꯣꯃꯥꯂꯣꯕꯨꯅꯦ꯫ ꯑꯩ ꯇꯣꯃꯥꯂꯣ ꯍꯥꯏꯗꯣ ꯑꯩꯗꯤ ꯅꯠꯇꯦꯅꯦ꯫ ꯑꯗꯨꯑꯣꯏꯁꯨ ꯁꯅꯥ ꯏꯕꯦꯝꯃꯗꯨ ꯂꯦꯡꯉꯛꯑꯒꯅꯦ, ꯁꯟ ꯏꯔꯣꯏ ꯍꯣꯏꯕꯗꯧꯅ ꯍꯣꯏꯔꯅꯤꯌꯦ꯫ ꯑꯩ ꯃꯗꯨ ꯌꯦꯡꯅꯤꯡꯗꯗꯅ ꯃꯪꯒꯣꯟ ꯑꯣꯏꯔꯣꯏ ꯍꯥꯏꯗꯅ ꯄꯥꯎꯁꯦ ꯇꯝꯃꯤꯕꯅꯦ꯫ ꯄꯥꯎꯗꯣ ꯑꯩꯉꯣꯟꯗ ꯇꯝꯕꯅ ꯀꯔꯤ ꯀꯥꯟꯅꯔꯤꯕ? ꯑꯩꯗꯤ ꯊꯧꯗꯥꯡ ꯀꯣꯛꯑꯦꯗꯅ꯫ ꯍꯦ! ꯑꯩꯉꯣꯟꯗ ꯇꯝꯗꯧ ꯁꯔꯨꯛꯄꯨꯗꯤꯅꯦ, ꯇꯨ, ꯑꯥꯗꯩ ꯈꯣꯡꯅꯥꯡ ꯄꯥꯝꯕꯤꯁꯦ, ꯃꯁꯤꯗ ꯇꯝꯃꯨꯆꯣ, ꯆꯠꯂꯨ, ꯆꯠꯂꯨ! ꯈꯣꯡꯅꯥꯡ ꯄꯥꯝꯕꯤꯁꯤꯅꯗꯤ ꯅꯕꯗꯤꯞ ꯆꯠꯈ꯭ꯔꯦꯗꯤ ꯍꯥꯏꯔꯛꯑꯣꯏꯗꯕ꯫ ꯐꯔꯦ, ꯐꯔꯦ, ꯅꯪ ꯆꯠꯂꯣ꯫ ꯑꯩꯅꯦ ꯅꯪꯒꯤ ꯇꯣꯃꯥꯂꯣ ꯍꯥꯏꯕꯗꯨꯗꯤꯅꯦ ꯆꯤꯊꯤ ꯏꯈꯤꯒꯦ, ꯃꯔꯣꯜ ꯂꯣꯏꯅꯕ ꯁꯨꯒꯥꯏꯅ ꯏꯔꯒꯀꯣ꯫ ꯁꯅꯥ ꯏꯕꯦꯝ ꯂꯦꯡꯉꯛꯄꯅ ꯍꯥꯜꯂꯕꯗꯤ? ꯍꯥꯜꯂꯒ ꯍꯟꯖꯔꯦ, ꯀꯔꯝꯗꯤ ꯇꯧꯅꯤ? ꯅꯤꯡꯊꯤꯅ ꯃꯅꯤꯄꯨꯔ ꯊꯣꯛꯍꯧꯕꯅ ꯐꯩꯌꯦ꯫ ꯀꯅꯥꯕꯨꯅꯣꯅꯦ ꯅꯪ ꯍꯥꯏꯔꯤꯗꯣ? ꯇꯉꯥꯡ ꯇꯣꯃꯥꯂꯣꯕꯨꯅꯦ꯫ ꯑꯩ ꯇꯣꯃꯥꯂꯣ ꯍꯥꯏꯗꯤ ꯑꯩ ꯅꯠꯇꯦꯅꯦ꯫ ꯅꯠꯇ꯭ꯔꯁꯨ꯫ ꯐꯔꯦ, ꯐꯔꯦ꯫ ꯌꯦꯡꯉꯣꯏ, ꯍꯪꯆꯤꯠꯁꯦ ꯃꯅꯤꯄꯨꯔꯗ ꯊꯣꯔꯛꯀꯅꯤ ꯍꯥꯏꯔꯁꯨ ꯆꯠꯂꯣ꯫ ꯑꯩꯁꯨ ꯍꯪꯆꯤꯠꯐꯥꯎ ꯉꯥꯏꯔꯒꯦ, ꯑꯗꯨꯒ ꯆꯠꯃꯤꯟꯅꯔꯒꯦ꯫ ꯑꯩ ꯀꯅꯥꯅꯣ ꯅꯪꯅ ꯉꯥꯏꯗꯣꯔꯤꯗꯣ? ꯇꯉꯥꯡ ꯇꯣꯃꯥꯂꯣꯕꯨꯅꯦ꯫ ꯑꯣ, ꯑꯣ, ꯑꯣ꯫ ꯑꯗꯨ ꯃꯥꯗꯤ ꯅꯪꯒ ꯆꯠꯃꯤꯟꯅꯁꯤ ꯍꯥꯏꯕꯕꯨ ꯌꯥꯒꯅꯤ ꯊꯥꯖꯗꯦꯅꯦ꯫ ꯆꯠꯃꯤꯟꯅꯁꯤ ꯌꯥꯗ꯭ꯔꯁꯨ ꯃꯇꯨꯡ ꯏꯟꯅꯤꯌꯦ, ꯂꯥꯞ ꯂꯥꯞ꯫ ꯀꯔꯝꯕ ꯄꯨꯂꯤꯁꯅꯣꯅꯦ ꯃꯁꯤꯕꯣ? ꯁꯅꯥꯖꯥꯎꯕꯤꯒꯤ ꯄꯥꯎ ꯄꯨꯔꯛꯏ ꯍꯥꯏꯗ ꯃꯇꯤꯛ ꯆꯞ ꯆꯥꯏꯅꯦ ꯃꯁꯦ꯫